ꯑꯥꯀꯥꯁꯕꯥꯅꯤ ꯏꯝꯐꯥꯜ, ꯅꯌꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯥꯂꯦꯝꯒꯤ ꯂꯩꯕꯥꯛ ꯀꯌꯥꯗ ꯄꯥꯡꯊꯣꯛꯅꯔꯤꯕ ꯏꯁꯂꯥꯝ ꯂꯥꯏꯅꯤꯡ ꯆꯠꯄꯁꯤꯡꯒꯤ ꯏꯗꯨꯜ ꯐꯤꯇꯔ ꯀꯨꯝꯍꯩ ꯃꯅꯤꯄꯨꯔꯗꯁꯨ ꯄꯥꯡꯊꯣꯛꯂꯤ꯫ ꯁꯦꯀ꯭ꯌꯨꯔꯤꯇꯤ ꯐꯣꯔꯁꯅ ꯀꯥꯡꯄꯣꯛꯄꯤꯗꯒꯤ ꯗ꯭ꯔꯒꯀ ꯃꯔꯤ ꯂꯩꯅꯅ ꯃꯤꯑꯣꯏ 10 ꯐꯥꯒꯠꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯀꯥꯁꯃꯤꯔ ꯐꯥꯎꯕ ꯆꯦꯟꯒꯗꯕ ꯑꯍꯥꯟꯕ ꯕꯟꯗꯦ ꯚꯥꯔꯠ ꯑꯦꯛꯁꯄ꯭ꯔꯦꯁ ꯇ꯭ꯔꯦꯟ ꯑꯦꯄ꯭ꯔꯤꯜ 19ꯗ ꯀꯇ꯭ꯔꯥꯗꯒꯤ ꯂꯝꯊꯥꯔꯒꯅꯤ ꯑꯃꯁꯨꯡ ꯀꯦꯟꯗ꯭ꯔꯒꯤ ꯃꯄꯥꯜ ꯊꯧꯔꯝ ꯃꯟꯇ꯭ꯔꯥꯂꯌꯅ ꯍꯥꯏꯔꯤ, NDRFꯅ ꯃ꯭ꯌꯥꯟꯃꯥꯔꯒꯤ ꯎ ꯍꯂꯥꯊꯩꯟ ꯃꯣꯅꯥꯁꯇ꯭ꯔꯤꯗ ꯔꯦꯁꯀ꯭ꯌꯨ ꯑꯣꯄꯔꯦꯁꯟꯒꯤ ꯊꯕꯛ ꯆꯠꯊꯔꯤ꯫ ꯏꯁꯂꯥꯝ ꯂꯥꯏꯅꯤꯡ ꯆꯠꯄꯁꯤꯡꯒꯤ ꯏꯗꯨꯜ ꯐꯤꯇꯔ ꯀꯨꯝꯍꯩ ꯉꯁꯤ ꯃꯅꯤꯄꯨꯔ ꯌꯥꯎꯅ ꯃꯥꯂꯦꯝꯒꯤ ꯂꯩꯕꯥꯛ ꯀꯌꯥꯗ ꯄꯥꯡꯊꯣꯛꯂꯤ꯫ ꯔꯥꯖ꯭ꯌ ꯑꯁꯤꯗꯁꯨ ꯏꯁꯂꯥꯝ ꯂꯥꯏꯅꯤꯡ ꯆꯠꯄꯁꯤꯡ, ꯃꯄꯨꯡ ꯑꯣꯏꯅ ꯃꯩꯇꯩ ꯄꯥꯉꯜꯁꯤꯡꯅ ꯑꯌꯨꯛ ꯑꯉꯟꯕꯗꯒꯤ ꯍꯧꯗꯨꯅ ꯀꯨꯝꯍꯩ ꯑꯁꯤ ꯃꯍꯧꯁꯥꯗꯒꯤ ꯆꯠꯅꯔꯛꯄ ꯂꯥꯏꯅꯤꯡ ꯂꯥꯏꯁꯣꯟꯒ ꯂꯣꯏꯅꯅ ꯄꯥꯡꯊꯣꯛꯂꯤ꯫ ꯑꯌꯨꯛ ꯑꯉꯟꯕ ꯃꯇꯝꯗꯒꯤ ꯍꯧꯗꯨꯅ ꯏꯃꯨꯡ ꯃꯅꯨꯡ, ꯃꯔꯤ ꯃꯇꯥ ꯑꯃꯗꯤ ꯈꯪꯅ ꯆꯥꯟꯅꯕ ꯃꯤꯑꯣꯏꯁꯤꯡꯒ ꯄꯨꯟꯅ ꯅꯨꯡꯁꯤ ꯆꯥꯟꯅꯕ ꯑꯃꯗꯤ ꯁꯥꯟꯇꯤꯒꯤ ꯄꯥꯎꯖꯦꯜ ꯁꯟꯗꯣꯛꯅꯕ ꯑꯃꯗꯤ ꯆꯥꯃꯤꯟ ꯊꯛꯃꯤꯟꯅꯕ ꯃꯊꯦꯜ ꯂꯨꯀꯣꯏꯁꯤꯡ ꯂꯥꯡꯗꯨꯅ ꯁꯦꯝ ꯁꯥꯅꯈꯤ꯫ ꯀꯨꯝꯍꯩ ꯑꯁꯤꯗ ꯃꯤꯌꯥꯝꯅ ꯌꯨꯝꯊꯣꯡ ꯌꯨꯝꯊꯣꯡ ꯆꯠꯇꯨꯅ ꯄꯨꯟꯅ ꯆꯥꯃꯤꯟꯅꯕ ꯑꯃꯗꯤ ꯑꯉꯝꯕ ꯈꯨꯗꯣꯜ ꯇꯝꯕꯅ ꯃꯄꯨꯡ ꯑꯣꯏꯕ ꯁꯛꯇꯝ ꯑꯣꯏꯔꯤ꯫ ꯀꯨꯝꯍꯩ ꯑꯁꯤ ꯏꯝꯐꯥꯜ ꯏꯁꯀꯤ ꯃꯅꯨꯡ ꯆꯟꯕ ꯃꯩꯇꯩ ꯄꯥꯉꯜꯁꯤꯡꯅ ꯈꯨꯟꯗꯥꯕ ꯀꯥꯏꯔꯪꯗꯁꯨ ꯄꯥꯡꯊꯣꯛꯂꯤ꯫ ꯀꯨꯝꯍꯩ ꯑꯁꯤꯒ ꯃꯔꯤ ꯂꯩꯅꯅ ꯏꯝꯐꯥꯜ ꯏꯁꯀꯤ ꯀꯥꯏꯔꯪꯗ ꯂꯩꯕ ꯃꯤꯑꯣꯏ ꯑꯃꯅ ꯑꯥꯀꯥꯁꯕꯥꯅꯤ ꯄꯥꯎꯃꯤꯒ ꯎꯅꯕ ꯑꯃꯗ ꯍꯥꯏ, ꯏꯁꯂꯥꯝ ꯂꯥꯏꯅꯤꯡꯒꯤ ꯆꯥꯛꯍꯦꯟꯊꯥ ꯔꯥꯝꯗꯥꯟ ꯍꯦꯛ ꯂꯣꯏꯕꯒ ꯄꯥꯡꯊꯣꯛꯄ ꯀꯨꯝꯍꯩ ꯑꯃꯅꯤ꯫ ꯅꯨꯃꯤꯠ ꯑꯁꯤꯗ ꯌꯨꯝꯊꯣꯡ ꯌꯨꯝꯊꯣꯡ ꯆꯠꯇꯨꯅ ꯑꯍꯥꯎ ꯑꯊꯨꯝ ꯆꯥꯃꯤꯟꯅꯒꯅꯤ꯫ ꯀꯨꯝꯍꯩ ꯑꯁꯤꯅ ꯂꯥꯛꯄꯗ ꯂꯝꯗꯝ ꯑꯁꯤꯗ ꯇꯪꯗꯨ ꯂꯩꯇꯥꯕ, ꯍꯔꯥꯎ ꯇꯌꯥꯝꯕ, ꯆꯥꯎꯈꯠꯄ ꯑꯃꯗꯤ ꯑꯃꯠꯇ ꯑꯣꯏꯕꯒꯤ ꯃꯔꯤ ꯑꯗꯨ ꯄꯨꯔꯛꯄ ꯑꯣꯏꯔꯁꯅꯨ꯫ ꯀꯨꯝꯍꯩ ꯑꯁꯤꯅ ꯂꯥꯛꯄꯗ ꯔꯥꯁꯇ꯭ꯔꯄꯇꯤ ꯗ꯭ꯔꯧꯄꯗꯤ ꯃꯨꯔꯃꯨ, ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯎꯄꯔꯥꯁꯇ꯭ꯔꯄꯇꯤ ꯖꯒꯗꯤꯞ ꯙꯟꯀꯔ, ꯃꯅꯤꯄꯨꯔꯒꯤ ꯔꯥꯖ꯭ꯌꯄꯥꯜ ꯌꯥꯎꯅ ꯂꯨꯆꯤꯡꯕ ꯀꯌꯥꯅ ꯂꯝꯗꯝ ꯑꯁꯤꯗ ꯂꯩꯔꯤꯕ ꯃꯩꯇꯩ ꯄꯥꯉꯜ ꯏꯆꯤꯜ ꯏꯅꯥꯎꯁꯤꯡꯒꯤ ꯃꯐꯝꯗ ꯌꯥꯏꯐ ꯄꯥꯎꯖꯦꯜ ꯄꯤꯔꯛꯂꯤ꯫ ꯔꯥꯁꯇ꯭ꯔꯄꯇꯤ ꯗ꯭ꯔꯧꯄꯗꯤ ꯃꯨꯔꯃꯨꯅ ꯍꯥꯏ, ꯀꯨꯝꯍꯩ ꯑꯁꯤꯅ ꯂꯥꯛꯄꯗ ꯃꯄꯨꯡ ꯑꯣꯏꯅ ꯂꯩꯕꯥꯛ ꯑꯁꯤꯗ ꯂꯩꯔꯤꯕ ꯑꯃꯗꯤ ꯂꯩꯕꯥꯛ ꯑꯁꯤꯒꯤ ꯃꯄꯥꯟꯗ ꯂꯩꯔꯤꯕ ꯃꯨꯁꯂꯤꯝ ꯖꯥꯇꯤꯁꯤꯡꯗ ꯌꯥꯏꯐ ꯄꯥꯎꯖꯦꯜ ꯄꯤꯔꯤ꯫ ꯃꯍꯥꯛꯅ ꯍꯥꯏ, ꯏꯗꯨꯜ ꯐꯤꯇꯔ ꯑꯁꯤ ꯔꯥꯝꯗꯥꯟꯒꯤ ꯁꯦꯡꯂꯕ ꯊꯥꯕꯨꯝ ꯑꯃ ꯆꯨꯞꯅ ꯆꯠꯊꯔꯛꯄ ꯆꯔꯥ ꯍꯦꯟꯕꯒꯤ ꯑꯔꯣꯏꯕ ꯅꯨꯃꯤꯠꯅꯤ꯫ ꯀꯨꯝꯍꯩ ꯑꯁꯤꯅ ꯂꯥꯛꯄꯗ ꯃꯤꯑꯣꯏꯕ ꯈꯨꯟꯅꯥꯏꯒꯤ ꯃꯔꯛꯇ ꯍꯦꯟꯅ ꯑꯐꯕ ꯃꯔꯤ, ꯅꯨꯡꯁꯤ ꯆꯥꯟꯅꯕ ꯑꯃꯗꯤ ꯁꯥꯟꯇꯤ ꯄꯨꯔꯛꯄ ꯑꯣꯏꯔꯁꯅꯨ꯫ ꯀꯨꯝꯍꯩ ꯑꯁꯤꯅ ꯂꯥꯛꯄꯗ ꯃꯅꯤꯄꯨꯔꯒꯤ ꯔꯥꯖ꯭ꯌꯄꯥꯜ ꯑꯖꯌ ꯀꯨꯃꯥꯔ ꯚꯜꯂꯥꯅꯁꯨ ꯃꯅꯤꯄꯨꯔꯒꯤ ꯃꯤꯌꯥꯝ, ꯃꯔꯨꯑꯣꯏꯅ ꯏꯁꯂꯥꯝ ꯙꯔꯃ ꯆꯠꯄꯁꯤꯡꯗ ꯌꯥꯏꯐ ꯄꯥꯎꯖꯦꯜ ꯄꯤꯔꯛꯂꯤ꯫ ꯃꯍꯥꯛꯀꯤ ꯄꯥꯎꯖꯦꯜꯗ ꯔꯥꯖ꯭ꯌꯄꯥꯜꯅ ꯍꯥꯏ, ꯁꯦꯡꯂꯕ ꯔꯥꯝꯗꯥꯟ ꯊꯥ ꯂꯣꯏꯔꯛꯄꯒ ꯄꯥꯡꯊꯣꯛꯂꯤꯕ ꯏꯗꯨꯜ ꯐꯤꯇꯔꯒꯤ ꯀꯨꯝꯍꯩ ꯑꯁꯤꯅ ꯌꯥꯏꯐꯕ, ꯍꯔꯥꯎ ꯇꯌꯥꯝꯕ ꯑꯃꯗꯤ ꯅꯨꯡꯁꯤ ꯆꯥꯟꯅꯕ ꯄꯨꯔꯛꯄ ꯑꯣꯏꯔꯁꯅꯨ꯫ ꯉꯁꯤꯒꯤ ꯃꯥꯂꯦꯝ ꯑꯁꯤꯗ ꯅꯨꯡꯁꯤ ꯆꯥꯟꯅꯕꯒꯤ ꯄꯥꯎꯖꯦꯜ ꯑꯁꯤ ꯌꯥꯝꯅꯃꯛ ꯃꯔꯨ ꯑꯣꯏ꯫ ꯀꯨꯝꯍꯩ ꯑꯁꯤꯅ ꯔꯥꯖ꯭ꯌ ꯑꯁꯤꯗ ꯈꯨꯟꯗꯥꯃꯤꯟꯅꯔꯤꯕ ꯀꯥꯡꯂꯨꯞꯁꯤꯡꯒꯤ ꯃꯔꯛꯇ ꯃꯆꯤꯟ ꯃꯅꯥꯎ ꯑꯣꯏꯕꯒꯤ ꯃꯔꯤ ꯑꯗꯨ ꯍꯦꯟꯅ ꯆꯦꯠꯁꯤꯜꯍꯟꯕꯒ ꯂꯣꯏꯅꯅ ꯅꯨꯡꯁꯤ ꯆꯥꯟꯅꯕ, ꯏꯪ ꯇꯞꯄ, ꯑꯃꯠꯇ ꯑꯣꯏꯅ ꯄꯨꯟꯁꯤꯟꯅꯕ ꯄꯨꯔꯛꯄ ꯑꯣꯏꯔꯁꯅꯨ꯫ ꯃꯅꯤꯄꯨꯔꯗ ꯊꯣꯛꯂꯤꯕ ꯏꯔꯥꯡ ꯑꯁꯤ ꯂꯥꯛꯁꯤꯟꯅꯕ ꯁꯦꯀ꯭ꯌꯨꯔꯤꯇꯤ ꯐꯣꯔꯁꯅ ꯆꯤꯡ ꯑꯃꯁꯨꯡ ꯇꯝꯄꯥꯛꯀꯤ ꯆꯤꯡꯅꯕ ꯃꯐꯝꯁꯤꯡꯗ ꯊꯤꯕ ꯍꯨꯝꯕꯒꯤ ꯊꯕꯛ ꯂꯦꯞꯇꯅ ꯆꯠꯊꯔꯤ꯫ ꯀꯥꯡꯄꯣꯛꯄꯤ ꯖꯤꯂꯥꯗꯒꯤ ꯗꯤꯁꯇ꯭ꯔꯤꯛ ꯄꯨꯂꯤꯁꯅ ꯗ꯭ꯔꯒꯀ ꯃꯔꯤ ꯂꯩꯅꯅ ꯃꯤꯑꯣꯏ 10 ꯐꯥꯒꯠꯈ꯭ꯔꯦ꯫ ꯄꯨꯂꯤꯁꯀꯤ ꯄꯥꯎꯅ ꯍꯥꯏ, ꯁꯦꯀ꯭ꯌꯨꯔꯤꯇꯤ ꯐꯣꯔꯁꯅ ꯊꯥ ꯑꯁꯤꯒꯤ 29ꯗ ꯗ꯭ꯔꯒ ꯂꯂꯣꯟꯕ ꯃꯤꯑꯣꯏ ꯇꯔꯨꯛ ꯐꯥꯒꯠꯈꯤ꯫ ꯃꯈꯣꯏꯗꯒꯤ ꯕ꯭ꯔꯥꯎꯟ ꯁꯨꯒꯔ ꯑꯣꯏꯒꯅꯤ ꯆꯤꯡꯅꯕ ꯁꯥꯄꯣꯟ ꯀꯦꯞ 174 ꯐꯥꯈꯤ꯫ ꯊꯧꯗꯣꯛ ꯑꯗꯨꯒ ꯃꯔꯤ ꯂꯩꯅꯅ ꯀꯦꯁ ꯑꯃ ꯔꯦꯖꯤꯁꯇꯔ ꯇꯧꯈ꯭ꯔꯦ꯫ ꯖꯤꯂꯥ ꯑꯁꯤꯃꯛꯀꯤ ꯁꯣꯡꯖꯥꯡ ꯈꯨꯜꯗꯒꯤ ꯑꯥꯏꯟ ꯀꯥꯏꯅ ꯄꯣꯄꯤ ꯊꯥꯔꯝꯕ ꯃꯤꯑꯣꯏ ꯃꯔꯤꯁꯨ ꯐꯥꯒꯠꯈꯤ꯫ ꯄꯥꯎ ꯑꯁꯤꯅ ꯃꯈꯥ ꯇꯥꯅ ꯍꯥꯏ, ꯁꯦꯀ꯭ꯌꯨꯔꯤꯇꯤ ꯐꯣꯔꯁꯅ ꯂꯧꯈꯠꯄ ꯆꯦꯛꯁꯤꯟ ꯊꯧꯔꯥꯡꯒꯤ ꯃꯅꯨꯡ ꯆꯟꯅ ꯉꯔꯥꯡ ꯀꯥꯡꯄꯣꯛꯄꯤ ꯖꯤꯂꯥꯒꯤ ꯈꯥꯏꯊꯣꯡ ꯅꯨꯡꯀꯥ ꯀꯦ ꯕꯦꯊꯦꯜꯗ ꯊꯤ ꯍꯨꯝꯕꯒꯤ ꯊꯕꯛ ꯆꯠꯊꯈꯤ꯫ ꯁꯦꯅꯥꯄꯇꯤ ꯖꯤꯂꯥꯗꯁꯨ ꯁꯦꯅꯥꯄꯇꯤ ꯗꯤꯁꯇ꯭ꯔꯤꯛ ꯄꯨꯂꯤꯁ ꯑꯃꯁꯨꯡ CRPFꯀꯤ ꯑꯄꯨꯟꯕ ꯀꯥꯡꯕꯨꯅ ꯅꯦꯁꯅꯦꯜ ꯍꯥꯏꯋꯦ 2ꯒꯤ ꯇꯤ ꯈꯨꯂꯦꯟꯗ ꯍꯥꯡꯕ ꯆꯦꯛ ꯄꯣꯏꯟꯠꯇ ꯑꯆꯠ ꯑꯋꯣꯛꯁꯤꯡ ꯆꯦꯛ ꯇꯧꯈꯤ꯫ ꯄꯥꯎ ꯑꯁꯤꯅ ꯍꯥꯏ, ꯇꯃꯦꯡꯂꯣꯡ ꯗꯤꯁꯇ꯭ꯔꯤꯛ ꯄꯨꯂꯤꯁ ꯑꯃꯁꯨꯡ CRPFꯀꯤ ꯑꯄꯨꯟꯕ ꯀꯥꯡꯕꯨꯅ ꯅꯦꯁꯅꯦꯜ ꯍꯥꯏꯋꯦ 37ꯀꯤ ꯐꯥꯏꯇꯣꯜ ꯑꯦꯔꯤꯌꯥ ꯗꯣꯃꯤꯅꯦꯁꯟꯒꯤ ꯊꯕꯛ ꯆꯠꯊꯈꯤ꯫ ꯃꯗꯨꯗ ꯆꯤꯡꯅꯕ ꯃꯤꯑꯣꯏ ꯅꯤꯄꯥꯟ ꯃꯁꯥꯒꯤ ꯁꯛꯇꯥꯛꯆꯦ ꯄꯨꯊꯣꯛꯍꯟꯗꯨꯅ ꯃꯁꯛ ꯈꯪꯗꯣꯛꯈꯤ꯫ ꯖꯤꯔꯤꯕꯥꯝꯒꯤ ꯖꯥꯀꯨꯔꯥꯙꯣꯔ ꯄꯥꯔꯠ 1, ꯄꯥꯔꯠ 2, ꯗꯨꯔꯒꯥꯄꯨꯔ, ꯂꯝꯇꯥꯏ ꯈꯨꯅꯧ, ꯃꯣꯙꯨꯄꯨꯔ, ꯅꯥꯔꯥꯌꯟꯄꯨꯔ ꯑꯃꯁꯨꯡ ꯚꯨꯃꯤꯛꯄꯥꯔꯥꯗ ꯑꯦꯔꯤꯌꯥ ꯗꯣꯃꯤꯅꯦꯁꯟꯒꯤ ꯊꯕꯛ ꯆꯠꯊꯈꯤ꯫ ꯑꯃꯔꯣꯝꯗ, ꯏꯝꯐꯥꯜ ꯋꯦꯁ ꯖꯤꯂꯥꯒꯤ ꯃꯅꯨꯡ ꯆꯟꯕ ꯄꯥꯎꯅꯥ ꯕꯖꯥꯔ ꯌꯥꯎꯅ ꯇꯣꯉꯥꯟ ꯇꯣꯉꯥꯟꯕ ꯃꯐꯝꯗ ꯄꯨꯂꯤꯁꯅ ꯊꯤꯕ ꯍꯨꯝꯕꯒꯤ ꯊꯕꯛ ꯆꯠꯊꯗꯨꯅ ꯃꯤꯑꯣꯏ 72 ꯃꯁꯛ ꯈꯪꯗꯣꯛꯈꯤ꯫ ꯑꯗꯨꯝ ꯑꯣꯏꯅꯃꯛ, ꯊꯣꯏꯗꯣꯛꯄ ꯃꯤꯐꯥ ꯃꯤꯄꯨꯟ ꯑꯃꯗꯤ ꯈꯨꯠꯂꯥꯏ ꯐꯥꯒꯠꯄꯒꯤ ꯄꯥꯎꯗꯤ ꯂꯩꯇꯦ ꯍꯥꯏꯔꯤ꯫ ꯀꯥꯡꯄꯣꯛꯄꯤ ꯖꯤꯂꯥꯒꯤ ꯒꯝꯐꯥꯖꯣꯜ ꯕ꯭ꯂꯣꯛꯇ ꯂꯩꯕ ꯄ꯭ꯔꯥꯏꯃꯥꯔꯤ ꯍꯦꯜꯊ ꯁꯦꯟꯇꯔꯒꯤ CHO, ANM ꯑꯃꯁꯨꯡ ꯑꯁꯥ ꯋꯥꯔꯀꯔꯁꯤꯡꯒꯤ ꯑꯣꯏꯕ ꯇ꯭ꯔꯦꯅꯤꯡ ꯄ꯭ꯔꯣꯒ꯭ꯔꯥꯝ ꯑꯃ ꯉꯁꯤ ꯒꯝꯅꯣꯝ ꯁꯄꯔꯃꯦꯅꯥꯒꯤ ꯍꯣꯜꯗ ꯄꯥꯡꯊꯣꯛꯈ꯭ꯔꯦ꯫ ꯇ꯭ꯔꯦꯅꯤꯡ ꯑꯁꯤ ꯃꯔꯨꯑꯣꯏꯅ ꯃꯤꯁꯤꯡꯗ ꯌꯦꯡꯂꯒ ꯅꯟ ꯀꯝꯃꯨꯅꯤꯀꯦꯕꯜ ꯗꯤꯖꯤꯖꯅ ꯅꯥꯔꯕ ꯃꯤꯑꯣꯏꯁꯤꯡ ꯈꯪꯗꯣꯛꯄ ꯉꯝꯅꯕꯒꯤ ꯄꯥꯟꯗꯝꯗ ꯄꯥꯡꯊꯣꯛꯄꯅꯤ꯫ ꯗꯤꯁꯇ꯭ꯔꯤꯛ NCD ꯁꯦꯜ, DHS ꯀꯥꯡꯄꯣꯛꯄꯤꯅ ꯁꯤꯟꯗꯨꯅ ꯄꯥꯡꯊꯣꯛꯄ ꯇ꯭ꯔꯦꯅꯤꯡ ꯑꯗꯨꯗ ꯁꯥꯏꯇꯨ ꯒꯝꯐꯥꯖꯣꯜꯒꯤ ꯑꯀꯣꯏꯕꯗ ꯂꯩꯕ NHM, CHO ꯑꯃꯗꯤ ꯑꯁꯥ ꯋꯥꯔꯀꯔꯁꯤꯡꯅ ꯁꯔꯨꯛ ꯌꯥꯈꯤ꯫ ꯀꯦꯟꯗ꯭ꯔ ꯁꯔꯀꯥꯔꯅ ꯃꯅꯤꯄꯨꯔ, ꯑꯔꯨꯅꯥꯆꯜ ꯄ꯭ꯔꯗꯦꯁ ꯑꯃꯁꯨꯡ ꯅꯥꯒꯥꯂꯦꯟꯗ Armed Forces Special Powers Act ꯍꯌꯦꯡꯗꯒꯤ ꯊꯥ 6 ꯁꯥꯡꯗꯣꯛꯈ꯭ꯔꯦ꯫ ꯃꯅꯤꯄꯨꯔꯒꯤ ꯑꯣꯏꯅꯗꯤ ꯇꯝꯄꯥꯛꯀꯤ ꯇꯣꯉꯥꯟ ꯇꯣꯉꯥꯟꯕ ꯖꯤꯂꯥ ꯃꯉꯥꯒꯤ ꯃꯅꯨꯡꯗ ꯂꯩꯕ ꯄꯨꯂꯤꯁ ꯁ꯭ꯇꯦꯁꯟ 13ꯅ ꯀꯣꯟꯕ ꯃꯐꯝꯁꯤꯡ ꯀꯣꯟꯁꯤꯜꯂꯣꯏ꯫ ꯄꯨꯂꯤꯁ ꯁ꯭ꯇꯦꯁꯟꯁꯤꯡ ꯑꯗꯨꯒꯤ ꯃꯅꯨꯡꯗ ꯏꯝꯐꯥꯜ, ꯂꯝꯐꯦꯜ, ꯁꯤꯇꯤ, ꯁꯤꯡꯖꯃꯩ, ꯄꯥꯠꯁꯣꯏ, ꯋꯥꯡꯒꯣꯏ, ꯄꯣꯔꯣꯝꯄꯥꯠ, ꯍꯩꯉꯥꯡ, ꯏꯔꯤꯜꯕꯨꯡ, ꯊꯧꯕꯥꯜ, ꯕꯤꯁꯅꯨꯄꯨꯔ, ꯅꯝꯕꯣꯜ ꯑꯃꯁꯨꯡ ꯀꯛꯆꯤꯡ ꯄꯨꯂꯤꯁ ꯁ꯭ꯇꯦꯁꯟ ꯌꯥꯎꯔꯤ꯫ ꯃꯅꯤꯄꯨꯔꯒꯤ ꯅꯥꯠ ꯆꯠꯅꯕꯤ ꯑꯃꯗꯤ ꯑꯃꯠꯇ ꯑꯣꯏꯕꯒꯤ ꯁꯛꯇꯝ ꯑꯗꯨꯕꯨ ꯏꯀꯥꯏ ꯈꯨꯝꯅꯕ ꯎꯠꯂꯗꯨꯅ ꯉꯔꯥꯡ ꯑꯁꯥꯝ ꯔꯥꯏꯐꯜꯁꯅ ꯁꯤꯟꯗꯨꯅ ꯊꯧꯕꯥꯜ ꯖꯤꯂꯥꯒꯤ ꯆꯟꯗ꯭ꯔꯈꯣꯡꯗ ꯁꯖꯤꯕꯨ ꯅꯣꯡꯃ ꯄꯥꯟꯕ ꯆꯩꯔꯥꯎꯕꯒꯤ ꯊꯧꯔꯝ ꯄꯥꯡꯊꯣꯛꯈ꯭ꯔꯦ꯫ ꯊꯧꯔꯝ ꯑꯗꯨ ꯆꯟꯗ꯭ꯔꯈꯣꯡꯒꯤ ꯑꯀꯣꯏꯕꯗ ꯂꯩꯕ ꯈꯨꯜꯒꯤ ꯂꯨꯆꯤꯡꯕꯁꯤꯡ ꯑꯃꯗꯤ ꯅꯨꯄꯤꯁꯤꯡꯅ ꯁꯔꯨꯛ ꯌꯥꯗꯨꯅ ꯄꯥꯡꯊꯣꯛꯈꯤ꯫ ꯇꯥꯕꯤꯔꯤꯕ ꯄꯥꯎ ꯑꯁꯤ ꯑꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯀꯥꯁꯃꯤꯔ ꯐꯥꯎꯕ ꯆꯦꯟꯒꯗꯕ ꯑꯍꯥꯟꯕ ꯕꯟꯗꯦ ꯚꯥꯔꯠ ꯑꯦꯛꯁꯄ꯭ꯔꯦꯁ ꯑꯦꯄ꯭ꯔꯤꯜ 19ꯗ ꯀꯇ꯭ꯔꯥꯗꯒꯤ ꯂꯝꯊꯥꯔꯒꯅꯤ꯫ ꯀꯦꯟꯗ꯭ꯔ ꯁꯔꯀꯥꯔꯒꯤ ꯈꯣꯡꯊꯥꯡ ꯑꯁꯤ ꯀꯤꯂꯣꯃꯤꯇꯔ 272 ꯁꯥꯡꯕ ꯎꯙꯝꯄꯨꯔ ꯁ꯭ꯔꯤꯅꯒꯔ ꯕꯥꯔꯥꯃꯨꯂꯥ ꯔꯦꯜ ꯂꯝꯕꯤ ꯃꯄꯨꯡ ꯐꯥꯅ ꯁꯦꯝꯕ ꯂꯣꯏꯔꯛꯄꯒ ꯂꯣꯏꯅꯅ ꯄꯥꯏꯈꯠꯄꯅꯤ꯫ ꯍꯤꯔꯝ ꯑꯁꯤꯒꯤ ꯃꯇꯥꯡꯗ ꯀꯦꯟꯗ꯭ꯔꯒꯤ ꯃꯟꯇ꯭ꯔꯤ ꯖꯤꯇꯦꯟꯗ꯭ꯔ ꯁꯤꯡꯅ ꯍꯥꯏ, ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯑꯦꯄ꯭ꯔꯤꯜ 19ꯗ ꯎꯙꯝꯄꯨꯔꯗ ꯊꯨꯡꯂꯒꯅꯤ꯫ ꯃꯍꯥꯛꯀꯤ ꯈꯣꯡꯆꯠ ꯑꯁꯤꯒꯤ ꯃꯅꯨꯡ ꯆꯟꯅ ꯕꯟꯗꯦ ꯚꯥꯔꯠ ꯇ꯭ꯔꯦꯟ ꯑꯁꯤ ꯂꯝꯊꯥꯗ꯭ꯔꯤꯉꯩ ꯃꯥꯡꯑꯣꯏꯅꯅ ꯃꯥꯂꯦꯝꯒꯤ ꯑꯣꯏꯅ ꯈ꯭ꯋꯥꯏꯗꯒꯤ ꯋꯥꯡꯕ ꯔꯦꯜꯒꯤ ꯊꯣꯡ ꯁꯪꯒꯥꯒꯅꯤ꯫ ꯄꯟꯕ ꯌꯥꯕꯗꯤ, ꯏꯪ 1997ꯇꯒꯤ ꯄꯥꯏꯈꯠꯈꯤꯕ ꯔꯦꯜ ꯄ꯭ꯔꯣꯖꯦꯛ ꯑꯁꯤ ꯃꯍꯧꯁꯥꯒꯤ ꯑꯣꯏꯕ ꯂꯝꯒꯤ ꯈꯨꯗꯣꯡꯆꯥꯗꯕ ꯀꯌꯥꯅ ꯊꯤꯟꯊꯗꯨꯅ ꯂꯥꯛꯈꯤ꯫ ꯔꯦꯜ ꯂꯝꯕꯤ ꯄꯔꯤꯡ ꯑꯁꯤ ꯇꯅꯦꯜ 38, ꯊꯣꯡ 927 ꯑꯃꯗꯤ ꯃꯤꯇꯔ 1315 ꯁꯥꯡꯕ ꯆꯦꯅꯥꯕ ꯊꯣꯡ ꯐꯥꯎꯗꯨꯅ ꯆꯠꯀꯅꯤ꯫ ꯆꯦꯅꯥꯕ ꯊꯣꯡ ꯑꯁꯤ ꯑꯥꯏꯐꯤꯜ ꯇꯋꯥꯔꯗꯒꯤ ꯍꯦꯟꯅ ꯋꯥꯡꯏ꯫ ꯀꯦꯟꯗ꯭ꯔꯒꯤ ꯃꯄꯥꯜ ꯊꯧꯔꯝ ꯃꯟꯇ꯭ꯔꯥꯂꯌꯅ ꯍꯥꯏꯔꯤ, NDRFꯅ ꯃ꯭ꯌꯥꯟꯃꯥꯔꯒꯤ ꯎ ꯍꯂꯥꯊꯦꯟ ꯃꯣꯅꯥꯁꯇ꯭ꯔꯤꯗ ꯔꯦꯁꯀ꯭ꯌꯨ ꯑꯣꯄꯔꯦꯁꯟꯒꯤ ꯊꯕꯛ ꯆꯠꯊꯔꯤ꯫ ꯃꯐꯝ ꯑꯗꯨꯗ ꯆꯥꯎꯔꯥꯛꯅ ꯂꯝꯕꯣꯏꯕ 170 ꯔꯣꯝ ꯊꯣꯔꯛꯄ ꯉꯝꯗꯅ ꯂꯩꯔꯤ꯫ ꯃꯟꯇ꯭ꯔꯥꯂꯌꯅ ꯍꯥꯏ, ꯑꯥꯔꯃꯤ ꯀꯥꯡꯕꯨ ꯑꯁꯤꯅ ꯉꯁꯤ ꯑꯁꯣꯛꯄꯁꯤꯡ ꯂꯩꯔꯤꯕ ꯍꯣꯁꯄꯤꯇꯥꯜꯁꯤꯡꯗ ꯍꯛꯊꯦꯡꯅꯅ ꯆꯠꯇꯨꯅ ꯌꯦꯡꯁꯤꯟꯒꯅꯤ, ꯂꯣꯏꯅꯅ ꯃꯈꯣꯏꯒꯤ ꯃꯥꯏꯀꯩꯗꯒꯤ ꯑꯅꯥ ꯂꯥꯌꯦꯡꯒꯤ ꯊꯕꯛ ꯄꯥꯏꯈꯠꯀꯅꯤ꯫ ꯑꯣꯄꯔꯦꯁꯟ ꯕ꯭ꯔꯍ꯭ꯃꯒꯤ ꯃꯈꯥꯗ ꯃꯊꯣꯜ 11 ꯂꯩꯕ ꯇꯋꯥꯔ ꯃꯔꯤ ꯅꯤꯡꯈꯥꯏꯈꯤꯕ ꯁ꯭ꯀꯥꯏ ꯚꯤꯂꯥꯗ ꯃꯤ ꯊꯤꯕꯒꯤ ꯊꯕꯛ ꯄꯥꯏꯈꯠꯅꯕ ꯊꯧꯔꯥꯡ ꯇꯧꯔꯤ꯫ ꯃꯁꯤꯒꯤꯁꯨ ꯃꯊꯛꯇ, ꯃꯣꯅꯥꯁꯇ꯭ꯔꯤꯒꯤ ꯃꯃꯥꯡꯗ ꯂꯩꯔꯤꯕ ꯂꯝꯕꯣꯏꯕ 2000 ꯍꯦꯟꯕꯗꯁꯨ ꯃꯍꯥꯅꯥꯌꯛ ꯀꯃꯤꯇꯤꯒꯤ ꯃꯥꯏꯀꯩꯗꯒꯤ ꯇꯦꯡꯕꯥꯡ ꯄꯣꯠꯂꯝꯁꯤꯡ ꯄꯤꯅꯕ ꯍꯣꯠꯅꯔꯤ꯫ ꯂꯣꯏꯅꯅ ꯂꯩꯕꯥꯛ ꯑꯗꯨꯗ ꯂꯩꯔꯤꯕ ꯚꯥꯔꯠ ꯃꯆꯥꯁꯤꯡꯗꯁꯨ ꯂꯩꯐꯝ ꯆꯥꯐꯝ ꯌꯥꯎꯅ ꯄꯤꯕ ꯌꯥꯕ ꯃꯇꯦꯡ ꯄꯤꯔꯤ꯫ ꯔꯥꯁꯇ꯭ꯔꯄꯇꯤ ꯗ꯭ꯔꯧꯄꯗꯤ ꯃꯨꯔꯃꯨ ꯅꯨꯃꯤꯠ ꯅꯤꯅꯤꯒꯤ ꯃꯨꯝꯕꯥꯏ ꯈꯣꯡꯆꯠ ꯉꯁꯤꯗꯒꯤ ꯍꯧꯔꯒꯅꯤ꯫ ꯈꯣꯡꯆꯠ ꯑꯁꯤꯗ ꯁ꯭ꯔꯤꯃꯇꯤ ꯃꯨꯔꯃꯨ ꯉꯁꯤ ꯅꯨꯃꯤꯗꯥꯡꯋꯥꯏꯔꯝ ꯃꯨꯝꯕꯥꯏ ꯁꯍꯔꯗ ꯊꯨꯡꯒꯅꯤ꯫ ꯔꯥꯁꯇ꯭ꯔꯄꯇꯤꯅ ꯍꯌꯦꯡ ꯃꯨꯝꯕꯥꯏꯗ ꯄꯥꯡꯊꯣꯛꯄ ꯔꯤꯖꯔꯚ ꯕꯦꯡꯛ ꯑꯣꯐ ꯏꯟꯗꯤꯌꯥ, RBI, ꯂꯤꯡꯈꯠꯈꯤꯕꯒꯤ 90ꯁꯨꯕ ꯃꯄꯣꯛ ꯀꯨꯝꯑꯣꯟ ꯄꯥꯂꯟꯒꯤ ꯂꯣꯏꯁꯤꯟꯕꯒꯤ ꯊꯧꯔꯝꯗ ꯁꯔꯨꯛ ꯌꯥꯒꯅꯤ꯫ ꯚꯥꯔꯠꯀꯤ ꯂꯥꯏꯅꯤꯡ ꯂꯥꯏꯁꯣꯟ ꯌꯥꯎꯅ ꯏꯇꯤꯍꯥꯁꯤꯛ ꯑꯣꯏꯔꯕ ꯃꯐꯝꯁꯤꯡ ꯑꯣꯏꯔꯤꯕ ꯎꯠꯇꯔꯥꯈꯟꯗ ꯂꯩꯕ ꯒꯪꯒꯣꯇ꯭ꯔꯤ ꯑꯃꯁꯨꯡ ꯌꯝꯅꯣꯇ꯭ꯔꯤ ꯙꯥꯝ ꯃꯊꯪ ꯊꯥꯒꯤ 30ꯗꯒꯤ ꯍꯥꯡꯂꯒꯅꯤ꯫ ꯋꯥꯔꯦꯞ ꯑꯁꯤ ꯃꯨꯈꯋꯥꯗ ꯄꯥꯡꯊꯣꯛꯈꯤꯕ ꯒꯪꯒꯣꯇ꯭ꯔꯤ ꯇꯦꯝꯄꯜ ꯀꯃꯤꯇꯤꯒꯤ ꯃꯤꯐꯝꯅ ꯂꯧꯈꯤꯕꯅꯤ꯫ ꯑꯔꯣꯏꯕꯗ ꯃꯔꯨꯑꯣꯏꯕ ꯄꯥꯎ ꯑꯃꯨꯛ꯫ ꯃꯥꯂꯦꯝꯒꯤ ꯂꯩꯕꯥꯛ ꯀꯌꯥꯗ ꯄꯥꯡꯊꯣꯛꯅꯔꯤꯕ ꯏꯁꯂꯥꯝ ꯂꯥꯏꯅꯤꯡ ꯆꯠꯄꯁꯤꯡꯒꯤ ꯏꯗꯨꯜ ꯐꯤꯇꯔ ꯀꯨꯝꯍꯩ ꯃꯅꯤꯄꯨꯔꯗꯁꯨ ꯄꯥꯡꯊꯣꯛꯂꯤ꯫ ꯁꯦꯀ꯭ꯌꯨꯔꯤꯇꯤ ꯐꯣꯔꯁꯅ ꯀꯥꯡꯄꯣꯛꯄꯤꯗꯒꯤ ꯗ꯭ꯔꯒꯀ ꯃꯔꯤ ꯂꯩꯅꯅ ꯃꯤꯑꯣꯏ 10 ꯐꯥꯒꯠꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯀꯥꯁꯃꯤꯔ ꯐꯥꯎꯕ ꯆꯦꯟꯒꯗꯕ ꯑꯍꯥꯟꯕ ꯕꯟꯗꯦ ꯚꯥꯔꯠ ꯑꯦꯛꯁꯄ꯭ꯔꯦꯁ ꯇ꯭ꯔꯦꯟ ꯑꯦꯄ꯭ꯔꯤꯜ 19ꯗ ꯀꯇ꯭ꯔꯥꯗꯒꯤ ꯂꯝꯊꯥꯔꯒꯅꯤ ꯑꯃꯁꯨꯡ ꯀꯦꯟꯗ꯭ꯔꯒꯤ ꯃꯄꯥꯜ ꯊꯧꯔꯝ ꯃꯟꯇ꯭ꯔꯥꯂꯌꯅ ꯍꯥꯏꯔꯤ, NDRFꯅ ꯃ꯭ꯌꯥꯟꯃꯥꯔꯒꯤ ꯎ ꯍꯂꯥ ꯊꯩꯟ ꯃꯣꯅꯥꯁꯇ꯭ꯔꯤꯗ ꯔꯦꯁꯀ꯭ꯌꯨ ꯑꯣꯄꯔꯦꯁꯟꯒꯤ ꯊꯕꯛ ꯆꯠꯊꯔꯤ꯫ ꯄꯥꯎ ꯂꯣꯏꯖꯔꯦ꯫